आजो थमोई तिलंगा लंचा किसी की हौदन थारू ꯍꯧꯖꯤꯛꯀꯥꯟꯒꯤꯅꯦ ꯑꯉꯥꯡꯁꯤꯡꯁꯦ ꯃꯤꯠ ꯅꯥꯈ꯭ꯔꯦ ꯍꯅꯨꯕ ꯀꯣꯆꯣꯛꯄꯗꯁꯨꯅꯦ ꯁꯤꯒꯟꯕꯤ ꯑꯣꯏꯗꯅꯅꯦ ꯀꯣꯏ ꯁꯤꯗꯣꯛꯈꯤ ꯑꯁꯤꯒꯤ ꯂꯤꯂꯥꯁꯦ ꯑꯩꯉꯣꯟꯗ ꯖꯩꯍꯟꯗꯒꯤ ꯃꯥ ꯍꯟꯖꯈ꯭ꯔꯤꯅꯤ ꯃꯥ ꯑꯃ ꯂꯩꯔꯗꯤ ꯑꯩ ꯄꯥꯡꯒꯟ ꯊꯣꯛꯑꯣꯏꯗ꯭ꯔꯥ ꯏꯃꯧꯅꯦ ꯑꯩ ꯇꯧꯔꯤꯁꯤꯅ ꯀꯔꯤ ꯀꯨꯏꯑꯦ ꯆꯠꯏꯅꯣ ꯈꯪꯗ꯭ꯔꯦꯗ ꯀꯨꯏꯑꯦꯅꯦ ꯀꯩꯗꯧꯔꯤ ꯁꯔ ꯅꯥꯟꯊꯔꯦꯗ ꯍꯧꯖꯤꯛꯀꯥꯟꯒꯤ ꯄꯣꯂꯤꯁꯇꯥꯔ ꯍꯥꯏꯕ꯭ꯔꯥ 1 ꯄ꯭ꯂꯥꯏ ꯍꯥꯏꯕ꯭ꯔꯥ 2 ꯄ꯭ꯂꯥꯏ ꯍꯥꯏꯕ꯭ꯔꯥ ꯀꯔꯤꯅꯣ ꯈꯪꯗꯦ ꯁꯔ ꯁꯩꯇ ꯃꯤ ꯑꯃꯈꯛꯇꯪ ꯊꯛꯄꯁꯦ ꯒ꯭ꯌꯥꯟ ꯃꯦꯟ ꯑꯃ ꯇꯥꯗꯦ ꯑꯁꯤꯒꯤ ꯃꯧꯁꯤꯅꯅꯦ ꯆꯨꯝ ꯅꯣꯡꯉꯥꯟꯗꯩ ꯅꯨꯃꯤꯠ ꯇꯥꯕ ꯃꯣꯕꯥꯏꯜ ꯁꯦꯝꯃꯒ ꯃꯤꯠ ꯅꯥꯈ꯭ꯔꯦ ꯆꯦꯡ ꯈꯩꯕꯁꯨ ꯍꯩꯇꯦ ꯐꯧ ꯈꯞꯄꯁꯨ ꯍꯩꯇꯦ ꯑꯩꯈꯣꯏꯅꯅꯦ ꯏꯆꯥ 12 ꯌꯣꯛꯂꯛꯄꯁꯦ ꯇꯨ ꯁꯕꯗ ꯑꯝꯇ ꯊꯣꯛꯄꯣꯟꯇꯦꯕ ꯃꯣꯏꯅꯅꯦ ꯃꯆꯥ ꯑꯃꯈꯛ ꯑꯅꯤꯈꯛ ꯄꯣꯛꯄꯁꯦ ꯂꯣꯏꯔꯦ ꯁꯪꯁꯥꯔꯁꯦ ꯃꯀꯣꯛꯁꯤꯒ ꯍꯥꯠꯅ ꯄꯨꯕꯗꯣ ꯉꯥꯏꯈ꯭ꯔꯦ ꯑꯩꯈꯣꯏꯅ ꯏꯆꯥ 13 12 ꯌꯣꯛꯂꯛꯄꯁꯦ ꯃꯊꯣꯡ ꯃꯔꯝꯒ ꯏꯆꯥꯁꯤꯡ ꯂꯣꯏꯅ ꯂꯥꯏꯔꯤꯛꯁꯨ ꯇꯝꯍꯜꯂꯤ IABA ꯂꯣꯏ ꯇꯝꯍꯜꯂꯤ ꯃꯣꯏꯅ ꯀꯔꯤꯅꯣ ꯂꯣꯏꯈ꯭ꯔꯦ ꯉꯔꯥꯡꯗ ꯃꯔꯣꯟ ꯊꯣꯛꯂꯛꯏ ꯁꯀꯨꯜ ꯅꯥꯏꯅ ꯃꯣꯏ ꯊꯥꯔꯦ ꯁꯀꯨꯜꯁꯤꯒ ꯆꯠꯂꯤꯁꯤꯅ ꯃꯔꯣꯟ ꯑꯃ ꯑꯗꯨꯒꯤ ꯃꯌꯥꯡ ꯅꯨꯄꯥꯗꯨꯁꯨ ꯀꯥꯡꯍꯟꯗꯧꯔꯒ ꯄꯩꯁꯥ ꯄꯤꯔꯛꯇ꯭ꯔꯦꯅꯦ ꯃꯗꯣꯝꯁꯨ ꯉꯥꯏꯈꯣ ꯐꯣꯟꯁꯤꯒ ꯈꯔ ꯖꯩꯈꯤꯗꯣꯔꯤꯅꯤ ꯋꯥꯠꯂꯤ ꯍꯩ ꯃꯧ ꯇꯥꯅ ꯈꯨꯝꯗꯕꯁꯤꯒꯅꯤꯁꯦ ꯑꯩꯅꯅꯦ ꯃꯧ ꯑꯩ ꯆꯥ ꯂꯧꯅꯦꯍꯦ ꯃꯁꯤ ꯑꯩꯒꯤ ꯃꯆꯤꯡꯗꯣ ꯍꯧꯔꯛꯇꯅ ꯅꯪ ꯏꯕꯦꯝꯃ ꯅꯪ ꯃꯨꯠꯈ꯭ꯔ ꯃꯥꯜꯂꯦ ꯁꯤꯁꯨ ꯁꯩꯇ ꯍꯔꯦ ꯑꯣꯟꯊꯣꯛꯄ ꯂꯥꯏꯕꯛꯅꯤꯗ ꯏꯆꯥ ꯅꯨꯄꯥꯗꯨꯅꯅꯦ ꯑꯣꯟꯊꯣꯛꯄ ꯅꯨꯄꯤ ꯑꯃ ꯀꯗꯥꯏꯗꯒꯤꯅꯣ ꯊꯤꯔꯨꯗꯅ ꯃꯁꯤ ꯏꯕꯣ ꯑꯩ ꯆꯥ ꯂꯧꯅꯦꯍꯦ 이마 사시들 레이레 ꯃꯆꯨꯒꯁꯤꯅ ꯐꯖꯈꯤꯗ꯭ꯔꯦ ꯁꯩꯇ ꯑꯣꯏꯕ ꯅꯪꯕꯨ ꯀꯃꯥꯏꯅ ꯂꯣꯟꯒꯦꯅꯦ ꯆꯥꯁꯤꯕꯤ ꯏꯕꯦꯝꯃ ꯑꯩꯅꯦ ꯀꯔꯤꯅꯣ ꯈꯪꯗꯦꯗ ꯑꯩꯈꯣꯏꯅ ꯂꯣꯟꯕ ꯆꯥꯗ ꯁꯨꯡꯆꯧ ꯍꯦꯛ ꯇꯧꯗꯦ ꯂꯤꯛꯏꯕ ꯍꯥꯏꯗꯣꯏꯔꯥ ꯆꯦꯛꯁꯜꯂꯤꯕ ꯍꯥꯏꯗꯣꯏꯔꯥ ꯆꯥ ꯃꯅꯥꯒꯁꯦ ꯈꯨꯕꯤ ꯈꯨꯗꯣꯝꯕꯤꯅ ꯆꯞꯅ ꯍꯥꯞꯄ꯭ꯔꯥ ꯀꯔꯤꯅꯣ ꯁꯪꯒꯣꯝꯒꯁꯦꯅꯅꯦ ꯁꯩꯇ ꯈꯨꯅꯥꯎꯕꯤꯅ ꯀꯣꯠꯅ ꯍꯥꯞꯄꯩꯔꯥ ꯈꯪꯗꯦ ꯍꯥꯎꯈꯤꯗ꯭ꯔꯦ ꯏꯕꯦꯝ ꯍꯥꯎꯈꯤꯗ꯭ꯔꯦ ꯕꯤꯔꯤ ꯑꯝꯇ ꯄꯨꯊꯛꯅꯤꯡꯈ꯭ꯔꯦꯗ ꯀ꯭ꯋꯥ ꯃꯇꯞ ꯑꯃꯒ ꯆꯥꯔꯤꯕ ꯃꯁꯤ ꯃꯌꯥꯝꯒ ꯆꯥꯁꯤꯟꯁꯨ 이마 ꯑꯩ 이마가 와리 ꯑꯝꯇꯪ ꯇꯥꯟꯅꯒꯦꯅ ꯇꯧꯔꯝꯕꯅꯦ 이마 ꯀꯔꯤ ꯋꯥꯔꯤ ꯑꯃ ꯍꯧꯗꯣꯔꯛꯀꯦ ꯍꯥꯏꯅꯣ ꯏꯕꯦꯝꯃ ꯀꯣꯛ ꯁꯥꯕ ꯋꯥꯗꯤ ꯍꯧꯗꯣꯔꯛꯀꯅꯨꯀꯣ ꯅꯅꯦꯝꯗꯤꯅꯦ ꯐꯠꯇꯦ ꯍꯥꯏꯅꯨ ꯀꯣꯛ ꯁꯥꯕ ꯀꯣꯛꯇ ꯖꯤꯡ ꯂꯥꯎꯒꯗꯕ ꯋꯥꯗꯨꯗꯤꯅꯦ ꯇꯧꯔꯛꯀꯅꯨꯀꯣ ꯀꯔꯤ ꯋꯥꯔꯤ ꯇꯥꯟꯅꯕ ꯑꯐ ꯐꯠꯇꯗꯤ ꯇꯥꯟꯅꯁꯤ ꯑꯗꯨꯒꯅꯦ ꯀꯣꯛꯇ ꯖꯤꯡ ꯂꯥꯎꯕ ꯋꯥꯔꯤꯗꯤ ꯇꯧꯔꯛꯀꯅꯨ ꯅꯅꯦꯝꯗꯤ ꯐꯠꯇꯦ ꯍꯥꯏꯅꯨꯀꯣ ꯏꯕꯦꯝꯃ ꯅꯪꯅ ꯍꯣꯜꯂꯤꯕ ꯁꯣꯔꯗꯣ ꯑꯩ ꯅꯍꯥꯟꯅ ꯈꯪꯉꯤ ꯅꯪꯅꯅꯦ ꯏꯆꯥꯅꯨꯄꯥꯒꯗꯅꯦ ꯂꯤꯔꯤꯕ ꯋꯥꯔꯤꯗꯣ ꯑꯩꯅ ꯂꯣꯏ ꯇꯥꯏ ꯅꯥꯀꯣꯡꯁꯦ ꯄꯥꯟꯕꯅꯤꯅ ꯂꯩꯃꯤꯟꯅꯕꯅꯤꯅꯅꯦ ꯇꯥꯕꯅꯤꯅꯅꯦ ꯏꯕꯦꯝꯃ ꯑꯗꯨ ꯅꯅꯦꯝꯗꯗꯤꯅꯦ ꯑꯗꯨ ꯇꯧꯔꯛꯀꯅꯨ ꯀꯩꯅꯣ 이마 ꯑꯩꯅ ꯅꯆꯥꯅꯨꯄꯥꯗ ꯋꯥꯔꯤ ꯂꯤ ꯍꯥꯏꯁꯤꯕꯨ ꯀꯔꯤ ꯋꯥꯔꯤ ꯑꯣꯏꯔꯖꯥꯠꯅꯣ ꯑꯩꯅ ꯀꯔꯤ ꯐꯠꯇꯕ ꯍꯥꯏꯈ꯭ꯔꯒꯦ 이마ꯅ ꯁꯨꯛꯖꯥꯅ ꯑꯩꯉꯣꯟꯗ ꯕꯪ ꯃꯩ ꯆꯥꯛꯄꯗꯧꯅ ꯆꯥꯛꯄꯤꯔꯛꯏꯁꯤꯕꯣ ꯑꯩꯅ ꯏꯪꯅ ꯇꯞꯅ ꯁꯨꯝ ꯂꯩꯕꯁꯤ 이마ꯅ ꯅꯣꯡꯃꯒꯤ ꯑꯁꯨꯝ ꯀꯥ ꯍꯦꯟꯖꯤꯟꯕꯤꯔꯛꯏꯁꯤ ꯀꯩꯒꯤꯅꯣꯕ ꯍꯧꯖꯤꯛ ꯃꯣꯏꯒꯤ ꯒꯨꯟ ꯌꯦꯡꯉꯒꯦ ꯍꯥꯏꯕ꯭ꯔꯥ ꯑꯩꯅ ꯏꯪꯅ ꯇꯞꯅ ꯂꯩꯕꯁꯤ ꯅꯪ ꯄꯥꯝꯗꯕ ꯅꯠꯇ꯭ꯔꯣ 이마 ꯑꯗꯨꯗꯤ ꯑꯩꯒꯤ ꯒꯨꯟ ꯌꯦꯡꯍꯜꯂꯒꯦ ꯍꯧꯖꯤꯛ ꯍꯩꯃꯥ ꯀꯐꯥꯠꯂꯤꯗ ꯃꯥꯒꯤ ꯑꯁꯦꯡꯕ ꯔꯨꯞꯁꯦ ꯍꯧꯖꯤꯛꯇ ꯃꯁꯦꯠꯇ ꯀꯐꯥꯠ ꯅꯃꯥꯏꯅ ꯑꯩꯅꯅꯦ ꯇꯦꯟꯁꯦ ꯐꯜ ꯀꯥꯞꯄꯅꯤ ꯐꯜ ꯂꯧ ꯀꯥꯞꯊꯣꯔꯛꯑꯦꯗꯅ ꯍꯧꯖꯤꯛ ꯅꯍꯥꯟꯒꯤ ꯃꯈꯣꯟꯒꯁꯤꯅꯅꯦ ꯏꯟꯖꯔꯤꯕ ꯍꯥꯏꯗꯣꯏꯔꯥ ꯍꯩꯅꯗꯅꯕꯨ ꯍꯥꯏꯔꯤꯕ ꯑꯩꯗꯤ ꯏꯪ ꯇꯞꯆꯔꯗꯤ ꯃꯥꯗꯤ ꯏꯃꯧꯁꯤ ꯏꯪ ꯇꯞꯄꯤ ꯈꯣꯠꯂꯤꯒ ꯃꯤꯉꯣꯟꯗꯒ ꯋꯥꯔꯤꯅꯔꯤ ꯏꯃꯧꯁꯤꯗꯤ ꯈꯣꯟꯒꯁꯦ ꯀꯟꯅ ꯉꯥꯡꯄ ꯅꯠꯇꯦ ꯋꯥ ꯇꯥꯞꯇꯅ ꯃꯤꯠꯀꯁꯦ ꯀꯟꯅ ꯉꯥꯡꯖꯤꯟꯖꯄ ꯅꯠꯇꯦꯅ ꯀꯐꯥꯠꯂꯤꯌꯦ ꯍꯧꯖꯤꯛꯇꯤ ꯂꯤꯔꯨꯡ ꯇꯦꯟꯗꯣ ꯀꯐꯥꯠꯂꯤꯌꯦ ꯑꯩꯅ ꯀꯥꯞꯈꯤꯕ ꯂꯤꯔꯨꯡ ꯇꯦꯟꯗꯣ ꯄꯥꯜꯂ ꯃꯥꯔꯦ ꯐꯖꯅ ꯇꯧꯕꯤ ꯁꯥꯔꯤꯁꯦ ꯇꯧꯖꯔꯤꯁꯤ ꯌꯦꯡꯉꯨꯕ
ho ai ne isa ne lai tam hamagi ma pa cha khiu da chak khadau ba ima da phajana ne asi wa ja hai gi na khalam bani ba ko ima na ne mai brang brang tak le ngon ngang haura bani ne haujing ne ai sat khada bane isa se ma pa da lai tam hanjaru rage lai jara roi ima ga lai mi ba sungam hengam jara roi sungam hengam jara roi ima ga lai mi na ba ai ne ing na tap ne lai da se ima na pam da ba na tro aduna ne sak da bani hauji lang tho ma da bani ima ga loi lang tho ma da bani ai isa se lai tam han ba gi ne ma pa da sat khada bane tauza sari ne tauzi ga kari ni tauza sari no sibo sak siga khunda la ta siga khunda la ta sin hangoi mai mu han bada sing sa ko khun noi ne taura da na tauza sari se hangoi mai mu na ti le be ma samu mai mu han bo da thumam da ba ma pham ni thumam da ba pham noi gum ba mau chi gi changak pa si gi ne lai pa prithvi ge se paksan ga re ide ma his masiam tau mum dori da ma se ai mai chin ho la ta na ma se imai pi ma nang kari tonga nang hai tonga chana bi hai bangam da nang is angang lai ta magi ma pa pu thoki se ni nang hai se nang khali se natra ira akhoi gumba mau se la pa da gi khunje chingsaw ni kai da henmandro ima nang gi du di henmandro noi gumba nanem se lai ba da gi ne mamau ma ta yum da khang bangam da na pa pa thong ri ba se khangabra ai su ne tat khadau ba ne tat khadau ba khangu ma phi ga kan na ka taw ring he hey nan na kali doi ngon da ning he ngon da ngon da phu ba ka chap pa na ri bi ni be ma tongan cha da gi ngarang tu jum si da lai angang ma ga ma pue angang ga ma mi ta mak pa ta ngai ma si da mai be ma lai ta ba ma marun tho ba ne na cha do marun tho ga le ne marun tho ga lai ta ba gi thak do jo na tho ba de pak che yi ho ai adu ta khang di ye isa si lai ta ma pa sa ga ge ima gi no ngam ba di mi ta bo sau la bo wa do ta di gi saru pu di ne ai sum sa u ru ma da ne ima ta lai zaru ra ge sung lai he lai minute ma ngam zaru ra A few moments later. Hello, Ibungo. Nama po ni nan mo si. Namagi lai bakse. I oro tare. Kanana wini na tulay ngambi ni ni biyan Ibungo. Laway se pa da ganda pagkasi ganda ku susan da ay budi. Ano tang si tayo budi? Pagninyap nung sinabad wala na magine kanina. Ibig ay matang to kanina. Kantatat nga rami may ibigay. Nangina to siya lang patagini. Ibigay puwar po na magsunam ng gari. Taisani purana ka nasani kasi ka pari ka dito kapsan na ko sa tawin niya isa ni kaya tanong ba mataw isi kaya tanong ba ay ito kaya ba hanubi din ito kaya ba hanubi daw ay sana nila ko naibigan sila lumba sa hiwari ko naman wala ko lang ko Namani ka pa po. Paida. Inahal ba po Pinoy hili. Do pagi adi ne. Tuhan saling lagi pamiyang kaubag sa. Asida imaso na iwangang bagamdre. Nang nakarap sumipitsa tawagatra. Hoy bayam thong na di ba ni na niya. Unto di ba ni. Hey, ahan naman na wari sana ba matam na nang nalum na tayo nang nabuk patabi ni nang hey, nabuk patabi. Namana pa no waratran hey. Hey, luhong manungan ka baga tunga sana ning ba mo siya nang kukara mo no Pinoy be ba. Namana pa no waratro ako di na isa mo danet adug ba buti daw singgap ta taksi de kambra. Hari ngasai de gini ngana sani pa do ka longnam tawi do kari gino ba ha nang na chin thi dana na sani pa da ai na pakada nam chale ko kai re lawai kai re I thoye kai to isibu ai na kan phu hi gi ma da hai ne ai kan phu hi gi ma da henzala adine ma henzala adine ta chin thina ba do oi ba ta ra kani ko henzal ngal hai sini wa ngang ba da limit thamu ko Hai ma hai zidi ba mai hai zidi de he bidda sakhi ai hai zidi de
ꯑꯗꯨꯒꯨꯝꯕ ꯅꯆꯤꯟꯅ ꯀꯣꯡꯒꯣꯟ ꯀꯥꯒꯗꯕ ꯋꯥ ꯑꯣꯏꯗꯕ ꯃꯁꯤ ꯁꯤꯟꯗꯟ ꯁꯥꯁꯟꯕ ꯌꯥꯝ ꯍꯩꯅꯤ ꯃꯁꯤ ꯅꯨꯄꯤꯁꯦ ꯀꯌꯥꯗ ꯃꯆꯤꯟ ꯊꯤꯈ꯭ꯔꯕ ꯍꯟꯅꯨꯕꯤꯅꯣꯕ ꯁꯤꯕꯣ ꯀꯌꯥꯗ ꯃꯆꯤꯟ ꯊꯤꯈ꯭ꯔꯕꯅꯣꯕ ꯍꯧꯖꯤꯛꯇ ꯑꯩꯒꯤ ꯏꯅꯥꯁꯤꯅ ꯍꯧꯖꯤꯛ ꯇꯥꯔꯤꯕꯅꯦꯕ ꯃꯥꯅ ꯍꯧꯖꯤꯛꯇ ꯍꯥꯏꯈꯤꯕꯗꯣ ꯅꯆꯥꯅꯤꯄꯥꯗ ꯍꯧꯖꯤꯛꯃꯛ ꯐꯣꯟ ꯇꯧ ꯍꯥꯏꯗꯤ ꯁꯥꯈꯤ ꯄ꯭ꯔꯃꯥꯟ ꯄꯨꯊꯣꯛꯑꯣ ꯍꯧꯖꯤꯛꯃꯛ ꯅꯆꯥꯅꯤꯄꯥꯗ ꯐꯣꯟ ꯇꯧ ꯇꯣꯛꯖꯥꯝ ꯅꯆꯤꯟ ꯊꯤꯕ꯭ꯔꯥ ꯍꯥꯏꯕ ꯁꯤꯕꯗ ꯅꯆꯤꯟꯗꯣ ꯆꯥꯔꯣꯏ ꯍꯥꯏꯕꯅꯤ ꯏꯃꯥ ꯅꯪꯕꯣ ꯕꯦꯝꯃ ꯀꯩꯗꯧꯔꯦ ꯍꯥ ꯅꯅꯦꯝꯕꯣꯛꯅ ꯐꯨꯔꯤꯕ ꯍꯦ ꯕꯦꯆꯥꯏꯒꯤ ꯃꯒꯨꯟ ꯈꯪꯍꯟꯒꯦꯅꯦ ꯅꯅꯦꯝꯕꯣꯛꯇ ꯐꯣꯏꯗꯠꯀꯦꯅꯦ ꯏꯆꯥ ꯅꯨꯄꯤꯗ ꯀꯩꯗꯧꯔꯤꯅꯣ ꯃꯥꯅ ꯍꯩ ꯇꯣꯉꯥꯟ ꯆꯥꯊꯣꯛ ꯅꯋꯥ ꯀꯧ ꯅꯋꯥ ꯍꯧꯖꯤꯛꯃꯛ ꯀꯧꯊꯣꯛꯅꯦ ꯏꯕꯦꯝꯃ ꯅꯪꯕꯨ ꯅꯋꯥ ꯀꯧꯊꯣꯛꯅꯦ ꯇꯣꯉꯥꯟ ꯆꯥꯊꯣꯛꯅꯦ ꯀꯔꯤ ꯃꯥꯒꯨꯝꯕꯅ ꯀꯔꯤ 이자는 마반데 토까지 토언들바 헤이 이슈 망고 자디 고풀라 푸뚜가 라이드네 이슈 이자싱도 미고 이러로 헤이 따원다 시티다 swide 근데 고하티더라 딜리더라 pugo 이때만 pugo 헤이 실절다 라이러디네 푸파 락나라까디네 아방비 나와 도이 마툼데 이나라가 마닝데 이나라가 딜리 무마이롬데 자크로네 아이나 하이리시 따오네 헤이 나나 마시슈네 ꯆꯠꯇꯒꯤ ꯇꯧꯔꯤ ꯑꯩꯅꯅꯦ ꯃꯁꯤ ꯏꯃꯣꯁꯅꯦꯜ ꯕ꯭ꯂꯦꯛꯃꯦꯜ ꯈꯔ ꯇꯧꯔꯒ ꯃꯁꯤ ꯐꯥꯖꯟꯒꯦ ꯇꯧꯔꯤꯃꯤꯅꯦ ꯃꯥ ꯆꯠꯈ꯭ꯔꯗꯤ ꯑꯩ ꯍꯅꯨꯕꯤ ꯃꯊꯧꯗꯒꯤꯁꯤꯒ ꯀ꯭ꯔꯣꯛ ꯇꯧꯔꯣꯏꯗ꯭ꯔꯣ ꯍꯦ ꯅꯪ ꯅꯦꯝꯕꯣꯛꯇꯣ ꯁꯤꯒꯦꯔ ꯆꯪꯒꯦꯔ ꯃꯗꯨ ꯂꯩꯕꯗꯣ ꯅꯪ ꯎꯔꯨ ꯅꯪꯇ ꯆꯠꯈꯨꯅꯤ ꯏꯃꯥꯏ ꯄꯦꯝꯃ ꯅꯪꯁꯦ ꯄꯪꯉꯤꯗꯕꯨ 이베자는 뽀뽀 ꯃꯆꯥ ꯃꯥꯟꯗꯤꯅꯦ ꯅꯪꯁꯦ ꯑꯩꯅ ꯑꯉꯥꯡ ꯂꯥꯏꯔꯤꯛ ꯇꯝꯍꯟꯕ ꯊꯣꯛꯄꯒꯤ ꯍꯥꯏꯔꯒꯅ ꯑꯩꯉꯣꯟꯗ ꯌꯥꯗꯕ ꯑꯗꯨꯒ ꯃꯆꯥꯅꯨꯄꯤꯁꯤꯒ ꯏꯟꯖꯜꯂꯤꯁꯦ ꯌꯦꯡꯉꯨꯅꯦ ꯃꯆꯥꯅꯨꯄꯤꯁꯤꯒꯗꯤ ꯏꯟꯖꯜꯂꯦꯕ ꯗꯦꯜꯂꯤ ꯃꯨꯝꯕꯥꯏꯗ ꯆꯠꯈ꯭ꯔꯣ ꯀꯥꯏꯅ ꯑꯁꯤꯒꯤ ꯍꯅꯨꯕꯤꯁꯦ ꯌꯥꯝ ꯐꯠꯇꯕ ꯍꯅꯨꯕꯤꯅꯦꯕ ꯌꯥꯝ ꯐꯠꯇꯕ ꯍꯅꯨꯕꯤ ꯃꯃꯧꯗꯅ ꯃꯆꯥꯅꯤ ꯈꯟꯕ ꯉꯝꯗꯕ ꯃꯁꯤꯒꯤ ꯍꯅꯨꯕꯤꯁꯤꯗꯗꯤꯅꯦ ꯑꯩꯅꯦ ꯂꯩꯃꯤꯟꯅꯖꯕ ꯁꯨꯡꯉꯝ ꯉꯝꯖꯔꯔꯣꯏ ꯃꯌꯥꯝ ꯈꯣꯏꯗ ꯈꯣꯏꯕꯥꯅꯤꯅ ꯉꯁꯤ ꯗ꯭ꯔꯃꯥ ꯃꯆꯥ ꯑꯃ ꯑꯗꯨꯝ ꯇꯧꯖꯕꯅꯦꯕꯀꯣ ꯑꯁꯤꯁꯦ ꯀꯅꯥꯒꯨꯝꯕ ꯑꯃꯗ ꯍꯥꯏꯕꯗꯤ ꯀꯃꯥꯏ ꯍꯥꯏꯗꯣꯏꯅꯣ ꯈꯪꯗꯦ ꯀꯅꯥꯒꯨꯝꯕ ꯑꯃꯗ ꯑꯇꯝꯅꯅ ꯇꯝꯃꯒ ꯑꯩꯈꯣꯏꯅ ꯗ꯭ꯔꯃꯥꯁꯦ ꯇꯧꯖꯕ ꯅꯠꯇꯦꯕꯀꯣ ꯑꯗꯨꯝ ꯑꯩꯈꯣꯏꯅꯤꯒꯤ ꯋꯥꯈꯜꯗ ꯉꯥꯏꯍꯥꯛ ꯂꯥꯛꯄ ꯁꯨꯃꯥꯏꯅ ꯇꯧꯁꯤ ꯈꯣꯠꯁꯤ ꯍꯥꯏꯅ ꯑꯗꯨꯝ ꯋꯥꯈꯜꯗ ꯀꯣꯛꯇ ꯂꯥꯛꯄꯗꯣ ꯁꯤ ꯍꯥꯏꯔꯁꯤ ꯁꯤ ꯇꯧꯔꯁꯤ ꯍꯥꯏꯔꯒ ꯑꯗꯨꯝ ꯇꯧꯔꯛꯄꯗꯨꯅꯦꯕꯀꯣ ꯑꯗꯨꯅ ꯀꯅꯥꯒꯨꯝꯕ ꯑꯃꯠꯇꯅ ꯋꯥꯔꯧꯕꯤꯒꯅꯨ ꯑꯗꯨꯒ ꯑꯩꯅ ꯃꯌꯥꯝꯗ ꯑꯩꯈꯣꯏꯗ ꯈꯣꯏꯕꯥꯅꯤꯅ ꯃꯦꯁꯦꯖ ꯑꯃꯗꯤ ꯄꯤꯅꯤꯡꯉꯦꯕꯀꯣ ꯃꯌꯥꯝ ꯍꯥꯏꯕꯗꯤ ꯃꯅꯦꯝ ꯑꯣꯏꯕꯤꯁꯤꯡ ꯃꯃꯥ ꯑꯣꯏꯕꯤꯁꯤꯡꯗꯀꯣ ꯃꯆꯥ ꯅꯤꯉꯣꯟꯗ ꯑꯐꯕꯇ ꯃꯆꯥ ꯅꯤꯉꯣꯟꯒꯤꯗꯃꯛ ꯈꯟꯕꯀꯣ ꯃꯆꯥꯒꯤ ꯃꯁꯨꯒꯤ ꯑꯐꯕꯇ ꯈꯟꯕ ꯑꯗꯨꯃꯥꯏꯅ ꯃꯆꯥ ꯅꯤꯄꯥꯒꯤꯀꯣ ꯃꯃꯧ ꯅꯨꯄꯤꯗꯁꯨ ꯑꯗꯨꯃꯥꯏꯅ ꯈꯟꯕꯤꯌꯨꯕꯀꯣ ꯍꯥꯏꯕꯗꯤ ꯃꯃꯧꯗꯁꯨ ꯃꯆꯥ ꯅꯤꯉꯣꯟ ꯑꯃꯒꯨꯝ ꯑꯗꯨꯃꯥꯏꯅ ꯅꯨꯡꯁꯤꯅ ꯈꯟꯕꯤꯌꯨ ꯆꯞ ꯃꯥꯟꯅꯕ ꯃꯤꯠꯌꯦꯡꯗ ꯌꯦꯡꯕꯤꯌꯨꯕꯀꯣ ꯑꯗꯨ ꯑꯣꯏꯔꯒꯗꯤ ꯑꯩꯈꯣꯏꯒꯤ ꯁꯃꯥꯖꯁꯦ ꯅꯨꯡꯉꯥꯏꯕ ꯀꯩ ꯍꯥꯏꯒꯅꯤ ꯌꯥꯝꯅ ꯅꯨꯡꯁꯤ ꯆꯥꯟꯅꯅ ꯂꯩꯕ ꯁꯃꯥꯖ ꯍꯥꯏꯗꯣ ꯑꯣꯏꯗꯣꯏꯅꯦꯕꯀோ ꯑꯗꯨꯅ ꯃꯇꯝ ꯄꯨꯝꯅꯃꯛꯇ ꯃꯅꯦꯝ ꯈꯨꯗꯤꯡꯃꯛꯅ ꯃꯃꯧ ꯅꯨꯄꯤꯕꯨ ꯃꯆꯥ ꯅꯤꯉꯣꯟꯗꯧꯅ ꯈꯜꯂꯨ ꯑꯗꯨꯒ ꯃꯃꯧꯗꯨꯅꯁꯨ ꯃꯅꯦꯝꯗꯣ ꯑꯄꯣꯛꯄ ꯃꯃꯥꯗꯧꯅꯀꯣ ꯑꯗꯨꯃꯥꯏꯅ ꯈꯟꯁꯤ ꯍꯥꯏꯕꯒꯤ ꯃꯦꯁꯦꯖꯇꯨꯅꯤꯀꯣ ꯅꯪ ꯀꯩ ꯍꯥꯏꯗꯣꯔꯤ ꯍꯥꯏꯔꯣ ꯍꯣꯏ ꯁꯨꯝ ꯑꯩꯈꯣꯏꯅ ꯇꯝꯅꯅ ꯑꯩꯗꯤ ꯃꯤꯉꯣꯟꯗ ꯀꯔꯦꯝ ꯀꯊꯥꯏ ꯇꯧꯕ ꯅꯠꯇꯦꯀꯣ ꯑꯗꯨꯒꯨꯝꯕ ꯀꯔꯤꯝ ꯌꯥꯎꯗꯦꯕꯀꯣ ꯍꯧꯖꯤꯛꯀꯥꯟꯗꯤ ꯁꯨꯝ ꯂꯥꯏꯔꯤꯛ ꯂꯥꯏꯁꯨ ꯇꯝꯕꯒꯤ ꯃꯄꯥꯟꯗ ꯂꯩ ꯑꯗꯣ ꯁꯨꯝ ꯂꯥꯟ ꯑꯔꯥꯟꯕ ꯃꯤꯠꯌꯦꯡꯗ ꯌꯦꯡꯕꯁꯨ ꯀꯣꯡꯒꯥꯏ ꯑꯃꯅꯤ ꯑꯗꯣ ꯃꯆꯥ ꯐꯍꯟꯅꯤꯡꯗꯕ ꯀꯅꯥꯅꯣ ꯅꯠꯇ꯭ꯔꯥ ꯃꯁꯨ ꯐꯍꯟꯅꯤꯡꯗꯕ ꯀꯅꯥꯅꯣ ꯑꯗꯨꯗ ꯑꯩꯈꯣꯏꯅ ꯁꯨꯝ ꯊꯑꯣꯏꯅ ꯃꯣꯏꯗ ꯍꯥꯏꯗꯤ ꯀꯔꯦꯝꯅꯅ ꯇꯧꯈꯤꯕꯗꯤ ꯅꯠꯇꯦ ꯑꯗꯨ ꯑꯣꯏꯇꯥꯔꯒꯁꯨ ꯃꯧ ꯑꯣꯏꯕꯤꯁꯤꯡꯅ ꯃꯅꯦꯝ ꯑꯣꯏꯕꯤꯁꯤꯡꯕꯨꯁꯨ ꯂꯨꯅ ꯇꯧꯕꯤꯌꯨ ꯑꯗꯨꯒ ꯃꯅꯦꯝ ꯑꯣꯏꯕꯤꯁꯤꯡꯅ ꯃꯃꯧ ꯑꯣꯏꯕꯤꯁꯤꯡꯕꯨꯁꯨ ꯃꯆꯥꯒꯨꯝꯅ ꯂꯨꯅ ꯇꯧꯕꯤꯌꯨꯀꯣ ꯑꯗꯨꯒ ꯃꯅꯦꯝ ꯑꯣꯏꯕꯤꯅꯀꯣ ꯃꯆꯥ ꯅꯤꯉꯣꯟꯗꯗꯤ ꯅꯨꯡꯁꯤꯕ ꯃꯤꯠꯌꯦꯡ ꯑꯗꯨꯒ ꯌꯥꯝ ꯐꯍꯟꯅꯤꯡꯕ ꯀꯣ ꯅꯨꯡꯉꯥꯏꯅ ꯃꯥꯒꯤ ꯅꯤꯄꯥ ꯃꯌꯨꯝꯗꯨꯒ ꯂꯩꯍꯟꯅꯤꯡꯕ ꯑꯗꯨꯒ ꯃꯃꯧ ꯅꯨꯄꯤꯗꯨꯅꯀꯣ ꯌꯨꯝꯗ ꯑꯣꯠ ꯅꯩꯕ ꯑꯗꯨꯃꯥꯏꯅ ꯇꯧꯕ ꯇꯥꯔꯒꯗꯤ ꯃꯃꯧꯗꯣ ꯅꯣꯡꯃ ꯅꯠꯇ꯭ꯔꯒ ꯅꯣꯡꯃꯗꯤ ꯃꯃꯧꯗꯨ ꯁꯥꯎꯔꯛꯀꯅꯦꯕꯀꯣ ꯁꯣꯏꯗꯅ ꯑꯗꯨꯅ ꯃꯥꯅ ꯃꯆꯥꯗ ꯅꯨꯡꯁꯤꯕ ꯃꯆꯥ ꯅꯤꯉꯣꯟꯗ ꯅꯨꯡꯁꯤꯕ ꯑꯗꯨꯃꯥꯏꯅ ꯃꯃꯧꯗꯨꯒ ꯅꯨꯡꯁꯤꯕ ꯇꯥꯔꯒꯗꯤ ꯃꯃꯧꯗꯨꯅ ꯃꯥꯒꯤ ꯃꯅꯦꯝꯕꯣꯛꯇꯣ ꯀꯩꯗꯧꯅꯨꯡꯗ ꯂꯪꯊꯣꯛꯑꯣꯏꯕꯀꯣ ꯑꯗꯣ ꯑꯁꯤꯒꯨꯝꯕꯒꯤ ꯃꯦꯁꯦꯖ ꯑꯃꯇꯪꯁꯨ ꯈꯣꯏꯕꯥꯅꯤꯅ ꯑꯗꯨꯝ ꯄꯤꯖꯔꯤ ꯃꯌꯥꯝꯗꯀꯣ ꯃꯌꯥꯝ ꯒ꯭ꯌꯥꯟ ꯇꯥꯃꯤꯟꯅꯅꯤ ꯍꯥꯏꯅꯁꯨ ꯈꯜꯂꯤ ꯑꯗꯣ ꯆꯦꯔꯒ ꯑꯩꯈꯣꯏꯒꯤ ꯚꯤꯗꯤꯑꯣꯁꯦ ꯃꯇꯥꯡꯁꯤꯒ ꯇꯥꯇꯥ ꯕꯥꯏ ꯑꯗꯨꯒ ꯅꯦꯛꯁ ꯚꯤꯗꯤꯑꯣꯗ ꯅꯨꯡꯉꯥꯏꯕ ꯀꯟꯇꯦꯟ ꯑꯃꯒ ꯚꯤꯗꯤꯑꯣ ꯑꯃꯒ ꯑꯃꯨꯛ ꯂꯣꯏꯅꯔꯒ ꯈ꯭ꯋꯥꯏꯅ ꯑꯃꯨꯛ ꯂꯥꯛꯆꯔꯒꯦ ꯇꯥꯇꯥ